ꯏꯃꯥ ꯂꯩꯕꯥꯛ ꯃꯅꯤꯄꯨꯔ ꯍꯥꯏꯅ ꯉꯁꯥꯏ ꯁꯩꯁꯛꯈꯤꯕ ꯁꯅꯥ ꯂꯩꯕꯥꯛ ꯍꯥꯏꯕꯗꯣ ꯁꯅꯥ ꯑꯣꯏꯖꯔꯔꯣꯏ꯫ ꯁꯅꯥꯗꯣ ꯁꯅꯥ ꯑꯣꯏꯍꯟꯒꯦ ꯍꯥꯏꯕ ꯇꯥꯔꯗꯤ ꯑꯩꯈꯣꯏ ꯄꯨꯟꯁꯤꯟꯅꯕ ꯇꯥꯏ꯫ ꯙꯔꯃ ꯈꯥꯏꯔꯣꯏꯗꯕꯅꯤ꯫ ꯃꯤ ꯑꯃꯈꯛꯇꯒꯤ, ꯃꯃꯥ ꯑꯃꯈꯛꯇꯒꯤ ꯑꯣꯏꯕꯒꯤ ꯃꯤꯅꯨꯡꯁꯤ ꯈꯪꯒꯗꯕꯅꯤ꯫ ꯂꯣꯟ ꯃꯥꯟꯅꯗ꯭ꯔꯁꯨ ꯌꯦꯜꯍꯧꯃꯤ ꯑꯩꯈꯣꯏꯗꯤ ꯌꯨꯝꯐꯝ ꯑꯃꯈꯛꯇꯒꯤ ꯍꯧꯔꯛꯄꯅꯤ꯫ ꯑꯩꯅ ꯇꯣꯏꯅ ꯃꯌꯥꯝ ꯐꯝꯕꯗ ꯍꯥꯏꯈ꯭ꯔꯦ, ꯑꯩꯈꯣꯏ ꯃꯩꯇꯩꯒ ꯀꯕꯨꯏꯒ ꯀꯅꯥꯅ ꯍꯥꯜꯂꯤ ꯍꯥꯏꯕꯗ ꯇꯣꯡꯕꯥꯟꯒ ꯑꯣꯏꯔꯝꯒꯅꯤ ꯍꯥꯏꯗꯨꯅ꯫ ꯃꯁꯤꯅꯤ ꯑꯩꯈꯣꯏꯅ ꯃꯩꯇꯩꯅ ꯑꯋꯥꯕ ꯅꯪꯈ꯭ꯔꯕ ꯀꯥꯟꯗ ꯃꯩꯇꯩ ꯉꯥꯛꯇ ꯊꯥꯗꯣꯛꯄ ꯌꯥꯔꯣꯏ꯫ ꯑꯩꯁꯨ ꯑꯋꯥꯕꯅꯤ, ꯑꯄꯨꯟꯕꯒꯤ ꯑꯋꯥꯕꯅꯤ ꯍꯥꯏꯅ ꯑꯩꯈꯣꯏꯅ ꯄꯨꯛꯆꯦꯜ ꯁꯦꯡꯐꯝ ꯊꯣꯛꯏ, ꯅꯨꯡꯁꯤꯐꯝ ꯊꯣꯛꯏ꯫ ꯅꯨꯡꯁꯤꯗꯗꯨꯅ ꯃꯥꯒꯤꯅꯤ, ꯃꯁꯛꯅꯤ꯫ ꯍꯧꯖꯤꯛ ꯂꯩꯉꯥꯛꯁꯤꯅ ꯇꯧꯔꯤꯕꯗꯤ ꯃꯁꯥꯒꯤ ꯑꯣꯏꯅ ꯇꯧꯔꯦ, ꯂꯩꯉꯥꯛꯀꯤ ꯑꯣꯏꯅ ꯇꯧꯗ꯭ꯔꯦ꯫ NRC is a must. ꯃꯁꯤꯁꯦ ꯏꯂꯤꯒꯦꯜ ꯏꯃꯤꯒ꯭ꯔꯦꯁꯟꯁꯦ ꯈꯟꯗꯣꯛꯅꯕꯅꯤ꯫ 1951ꯗ ꯏꯟꯗꯤꯌꯟ ꯒꯣꯚꯔꯟꯃꯦꯟꯠꯅ ꯄꯣꯄꯨꯂꯦꯁꯟ ꯁꯦꯟꯁꯁ ꯇꯧꯔꯒ NRCꯁꯦ ꯏꯝꯄ꯭ꯂꯤꯃꯦꯟ ꯇꯧꯅꯕ ꯍꯥꯏꯈ꯭ꯔꯕꯅꯤ꯫ ꯃꯅꯤꯄꯨꯔꯗꯁꯨ ꯑꯩꯈꯣꯏ ꯁ꯭ꯇꯨꯗꯦꯟ ꯑꯣꯔꯒꯅꯥꯏꯖꯦꯁꯟ, ꯀ꯭ꯂꯕ ꯑꯣꯔꯒꯅꯥꯏꯖꯦꯁꯟ ꯑꯅꯤꯅ, ꯑꯦꯝꯁꯀꯣꯞꯀ ꯑꯦꯝꯁꯨꯒ ꯇꯧꯔꯒ 1951ꯗ ꯇꯧꯒꯗꯕꯅꯤ ꯍꯥꯏꯗꯨꯅ ꯑꯩꯈꯣꯏꯒꯤ ꯒꯣꯚꯔꯅꯔꯒ ꯑꯩꯈꯣꯏ ꯗꯣꯔꯦꯟꯗ꯭ꯔ ꯂꯩꯈꯤꯕ, ꯑꯩꯈꯣꯏ ꯏꯌꯥꯝꯕ ꯗꯣꯔꯦꯟꯗ꯭ꯔ ꯃꯈꯣꯏꯒ ꯔꯤꯄ꯭ꯔꯖꯦꯟꯇꯦꯇꯤꯚ ꯇꯧꯔꯒ ꯌꯥꯅꯈꯤꯕ ꯃꯌꯥꯝꯗꯣ ꯀꯔꯤꯒꯤ ꯏꯝꯄ꯭ꯂꯤꯃꯦꯟ ꯇꯧꯗꯕꯅꯣ? ꯂꯩꯉꯥꯛꯁꯤꯅ ꯍꯧꯖꯤꯛ ꯆꯍꯤ 30 40 ꯌꯧꯔꯀꯥꯟꯗ ꯈꯪꯅ ꯈꯪꯅ ꯇꯧꯗ꯭ꯔꯤꯕꯁꯦ ꯀꯩꯒꯤꯅꯣ? ꯑꯗꯨꯅ ꯑꯩꯈꯣꯏꯒꯤ ꯑꯁꯣꯏꯕꯗꯤ ꯌꯥꯝ ꯂꯩ꯫ ꯂꯩꯉꯥꯛ ꯊꯧꯄꯨꯔꯣꯏ ꯄꯨꯕꯗ ꯃꯁꯛ ꯈꯪꯗꯕꯗ ꯀ꯭ꯋꯥ ꯃꯇꯞꯅ ꯆꯤꯡ ꯄꯩ ꯍꯥꯏꯕꯗꯣ ꯍꯟꯗꯛꯇꯤ ꯇꯧꯔꯣꯏꯗꯕꯅꯤ꯫ ꯃꯗꯨ ꯅꯠꯇ꯭ꯔꯗꯤ ꯏꯆꯥ ꯏꯁꯨꯁꯤꯡꯁꯦ ꯂꯩꯐꯝ ꯈꯪꯂꯔꯣꯏ꯫ ꯃꯥꯒꯤ ꯊꯣꯡꯒꯥꯟꯗꯒꯤ ꯔꯦꯚꯤꯅ꯭ꯌꯨ ꯄꯤꯕ ꯃꯐꯝꯗꯒꯤ ꯂꯥꯟꯊꯣꯛꯄ ꯉꯝꯂꯔꯣꯏ꯫ ꯏꯂꯤꯒꯦꯜ ꯏꯃꯤꯒ꯭ꯔꯦꯁꯟꯒꯤ ꯄꯣꯄꯨꯂꯦꯁꯟ ꯑꯁꯥꯝꯒꯤ ꯇꯧꯈꯤꯕ 1971ꯒꯤ ꯄꯣꯄꯨꯂꯦꯁꯟꯗꯣ ꯀ꯭ꯔꯣꯔ 1 ꯍꯦꯟꯅ ꯂꯧꯊꯣꯛꯈꯤ꯫ ꯀꯔꯤꯒꯤꯅꯣ? ꯃꯤꯗꯤ ꯁꯦꯡꯅ ꯇꯧꯈꯤ꯫ ꯑꯗꯨ ꯑꯣꯏꯔꯁꯨ ꯑꯆꯦꯠꯄ ꯂꯩꯔꯤ, ꯌꯦꯟꯅꯕ ꯂꯩꯔꯤ꯫ ꯑꯗꯨꯗ ꯑꯌꯥꯝꯕꯗꯤ ꯀꯤꯗꯨꯅ ꯆꯦꯟꯊꯣꯛꯈ꯭ꯔꯦ꯫ ꯃꯅꯤꯄꯨꯔꯗꯗꯤ ꯐꯠꯇꯕ ꯃꯌꯥꯝ ꯌꯣꯛꯐꯝ ꯑꯣꯏꯔꯦꯅꯦ꯫ ꯑꯩꯈꯣꯏ ꯑꯐꯕ ꯂꯥꯎꯔꯤꯕ ꯑꯩꯈꯣꯏꯁꯦ ꯐꯠꯇꯕꯅꯦ ꯍꯥꯏꯅ ꯇꯧꯔꯤꯁꯦ꯫ ꯑꯩꯈꯣꯏ ꯃꯌꯥꯝꯗꯁꯨ ꯋꯥꯔꯅꯤꯡ ꯌꯥꯝ ꯂꯥꯛꯈ꯭ꯔꯕ ꯖꯥꯠꯅꯤ꯫ ꯈꯪꯅꯗ꯭ꯔꯕꯅꯤꯅ ꯇꯤꯟꯅꯔꯨꯕ ꯃꯌꯥꯝꯁꯤꯗ ꯑꯩꯒꯤ ꯐꯣꯟ ꯅꯝꯕꯔ ꯈꯪꯕ ꯃꯌꯥꯝ, ꯃꯃꯤꯡꯗꯤ ꯍꯥꯏꯔꯔꯣꯏ, ꯇꯧꯈꯤꯕ ꯃꯌꯥꯝ, ꯂꯝꯂꯣꯡꯒꯩꯗ ꯇꯧꯈꯤꯕ ꯃꯌꯥꯝ, ꯍꯥꯎꯁ ꯇꯦꯛꯁꯇꯒ ꯑꯩꯈꯣꯏ ꯃꯩꯇꯩꯗꯒ ꯂꯧꯈꯤꯕ, ꯁꯣꯔꯣꯛ ꯁꯥꯕꯒꯤ ꯚꯔꯥꯒꯤ ꯑꯩꯅ ꯁꯣꯏ ꯇꯧꯕꯒ ꯈꯕꯔ ꯐꯣꯡꯈꯤ꯫ ꯀꯨꯀꯤ ꯃꯆꯥꯁꯤꯡꯁꯤꯅ ꯑꯩꯉꯣꯟꯗ ꯑꯦꯇꯦꯛ ꯇꯧꯔꯛꯈꯤ꯫ ꯃꯌꯥꯝꯗꯤ ꯈꯪꯂꯣꯏ, ꯉꯁꯤ ꯑꯩ ꯂꯥꯎꯒꯦ ꯂꯥꯎꯖꯕꯅꯤ꯫ ꯃꯗꯨꯅꯗꯤ ꯑꯩ ꯇꯧꯐꯝ ꯊꯣꯛꯄꯅꯤ ꯍꯥꯏꯅ ꯀꯕꯨꯏ ꯌꯨꯅꯤꯌꯟꯒꯤ ꯑꯣꯏꯅ ꯄ꯭ꯔꯦꯁ ꯔꯤꯂꯤꯖ ꯑꯃ ꯊꯣꯛꯈꯤ꯫ ꯑꯗꯨꯅ ꯑꯩꯅ ꯈꯪꯖꯕ ꯃꯌꯥꯝꯁꯦ, NRC ꯇꯧꯐꯝ ꯊꯣꯛꯄꯅꯤ, ꯏꯂꯤꯒꯦꯜ ꯏꯃꯤꯒ꯭ꯔꯦꯁꯟ, ꯇꯦꯔꯣꯔꯤꯁ ꯃꯌꯥꯝꯁꯦ ꯂꯧꯊꯣꯛꯐꯝ ꯊꯣꯛꯄꯅꯤ, 1951ꯗ ꯆꯠꯍꯟꯒꯗꯕꯅꯤ꯫ ꯃꯗꯨꯗ ꯌꯦꯡꯒꯗꯧꯔꯤꯕꯁꯦ ꯕꯥꯏ ꯕꯥꯔꯊ, ꯑꯗꯨꯒ ꯕꯥꯏ ꯗꯤꯁꯦꯟ, ꯃꯄꯥ ꯃꯄꯨꯗꯒꯤ ꯀꯗꯥꯏꯗꯒꯤ ꯍꯧꯔꯛꯈꯤ, ꯑꯗꯨꯒ ꯕꯥꯏ ꯔꯦꯖꯤꯁꯇ꯭ꯔꯦꯁꯟ, ꯑꯩ ꯑꯁꯤꯗꯒꯤ ꯔꯤꯐ꯭ꯌꯨꯖꯤ ꯑꯣꯏꯅ ꯒꯣꯔꯃꯦꯟꯅ ꯄꯤꯔꯛꯑꯦ, ꯑꯗꯨꯅ ꯑꯩ ꯂꯩꯐꯝ ꯊꯣꯛꯄꯅꯤ ꯍꯥꯏꯗ꯫ That is the thing. ꯑꯗꯨꯒ ꯅꯦꯆꯔꯦꯂꯥꯏꯖꯦꯁꯟ, ꯑꯩ ꯅꯨꯄꯤ ꯂꯨꯍꯣꯡꯉꯦ, ꯑꯁꯤꯗꯒꯤ ꯌꯨꯝꯐꯝ ꯑꯣꯏꯔꯦ ꯍꯥꯏꯗꯨꯅ꯫ ꯑꯩꯈꯣꯏꯒꯤ ꯍꯤꯃꯥꯆꯜ ꯄ꯭ꯔꯗꯦꯁꯀꯤ ꯀꯔꯤꯒꯤ ꯂꯦꯟ ꯁꯤꯁꯇꯦꯝꯁꯦ ꯑꯩꯈꯣꯏ ꯀꯔꯤꯒꯤ ꯇꯧꯗꯕꯅꯣ? ꯉꯥꯏꯍꯥꯛ ꯂꯩꯕꯗꯤ ꯑꯩꯒꯤ ꯃꯌꯥꯝꯁꯦ ꯑꯩꯉꯣꯟꯗ ꯍꯦꯛꯇ ꯐꯣꯟ ꯇꯧꯔꯛꯇꯅ ꯍꯧꯒꯅꯤ꯫ ꯍꯤꯃꯥꯆꯜ ꯄ꯭ꯔꯗꯦꯁꯇꯗꯤ ꯏꯟꯗꯤꯖꯤꯅꯁ ꯑꯣꯏꯕ ꯃꯤꯗꯨꯅ ꯌꯨꯝꯕꯨ ꯑꯣꯏꯒꯗꯕꯅꯤ꯫ ꯁꯤꯇꯤꯖꯦꯟꯁꯤꯞꯅ ꯌꯨꯝꯕꯨ ꯑꯣꯏꯕ ꯌꯥꯗꯦ꯫ ꯅꯨꯄꯤꯗꯨꯅ ꯑꯇꯣꯞꯄꯗ ꯄꯥꯜꯂꯁꯨ ꯅꯨꯄꯤꯒꯤ ꯃꯤꯡꯗ ꯌꯨꯝꯐꯝꯗꯣ ꯄꯤꯒꯅꯤ ꯍꯥꯏꯕ꯫ ꯑꯩꯈꯣꯏ ꯃꯅꯤꯄꯨꯔꯗꯗꯤ ꯅꯨꯡꯁꯤ ꯆꯥꯟꯅꯔꯦ ꯍꯥꯏꯗꯅ ꯅꯨꯡꯁꯤ ꯁꯤꯟꯅꯕꯗꯣ ꯍꯧꯖꯤꯛ ꯀꯩꯗꯧꯔꯦ? ꯑꯩꯈꯣꯏ ꯃꯥꯡꯕ ꯇꯥꯔꯕꯅꯦ꯫ ꯅꯨꯡꯁꯤꯕ ꯑꯁꯦꯡꯕ ꯌꯦꯜꯍꯧꯃꯤ ꯑꯩꯈꯣꯏ ꯄꯨꯟꯕ ꯇꯥꯕꯅꯤ꯫ ꯁꯤꯇꯤꯖꯦꯟꯁꯤꯞꯅ ꯇꯣꯉꯥꯟꯕ ꯇꯥꯕꯅꯤ꯫ ꯃꯁꯤ ꯑꯅꯤ ꯈꯦꯠꯅꯕ ꯑꯃ ꯂꯩ꯫ ꯑꯦꯕꯣꯔꯤꯖꯤꯅꯦꯜ ꯍꯥꯏꯕ ꯑꯃꯒ ꯑꯩꯈꯣꯏ ꯁꯤꯇꯤꯖꯦꯟꯁꯤꯞ ꯍꯥꯏꯕ ꯑꯃ, ꯅꯦꯇꯤꯚ ꯍꯥꯏꯕꯗꯒ ꯁꯤꯇꯤꯖꯦꯟꯁꯤꯞ ꯍꯥꯏꯕꯁꯦ ꯅꯦꯇꯤꯚ ꯍꯥꯏꯕꯒꯨꯝꯕꯅꯤ꯫ ꯑꯁꯤꯒꯨꯝꯕ ꯈꯪꯗꯕꯁꯤꯡꯁꯤꯅ ꯇꯧꯕꯗ ꯑꯩꯈꯣꯏ ꯌꯥꯝꯅ ꯃꯥꯡꯁꯤꯜꯂꯕꯅꯤꯀꯣ꯫ ꯃꯁꯤꯁꯦ ꯏꯆꯥ ꯏꯁꯨꯁꯨ ꯌꯦꯡꯁꯤ꯫ ꯆꯍꯤ 20 ꯃꯇꯨꯡꯗ ꯀꯔꯤ ꯊꯣꯛꯂꯛꯀꯦ? ꯉꯁꯤꯁꯤꯅ ꯀꯟꯍꯧꯗ꯭ꯔꯗꯤ ꯉꯥꯡꯅꯈꯤꯕ ꯂꯩꯕ ꯅꯠꯇ꯭ꯔꯣ? ꯆꯤꯡꯃꯤꯅ ꯄꯟꯊꯥꯕ, ꯇꯝꯁꯤꯅ ꯄꯟꯊꯥ, ꯆꯤꯡꯃꯤꯅ ꯄꯟꯉꯥꯛꯄ꯫ ꯏꯄꯥ ꯏꯄꯨꯒꯤ ꯋꯥꯍꯩꯁꯤꯡꯗꯣ, ꯋꯤꯁꯗꯝꯗꯣ ꯍꯧꯖꯤꯛ ꯀꯗꯥꯏ ꯃꯥꯡꯈ꯭ꯔꯦ? ꯀꯨꯀꯤꯁꯤꯅ ꯄꯟ ꯉꯥꯛꯑꯦꯅ, ꯆꯤꯡ ꯉꯥꯛꯑꯦꯅ꯫ ꯌꯥꯔꯣꯏ꯫ ꯍꯧꯖꯤꯛ ꯑꯩꯈꯣꯏ ꯄꯨꯟꯅ ꯆꯠꯂꯒ ꯑꯩꯈꯣꯏ ꯇꯧꯒꯗꯕꯅꯤ꯫ ꯑꯃꯈꯛꯇ ꯑꯣꯏꯒꯗꯕꯅꯤ꯫ ꯄꯨꯛꯆꯦꯜ ꯂꯤꯡꯖꯦꯜ ꯑꯃꯈꯛꯇ ꯑꯣꯏꯒꯗꯕꯅꯤ꯫ ꯏꯃꯥ ꯂꯩꯕꯥꯛ ꯅꯨꯡꯁꯤꯕ, ꯏꯃꯥ ꯍꯥꯏꯕꯁꯦ ꯑꯃꯈꯛꯇꯅꯤ, ꯑꯩꯈꯣꯏ ꯑꯃꯈꯛꯇ ꯑꯣꯏꯒꯗꯕꯅꯤ ꯍꯥꯏꯕꯒꯤ ꯋꯥꯍꯩꯁꯤꯅ ꯀꯕꯨꯏ ꯌꯨꯅꯤꯌꯟꯒꯤ ꯇꯔꯞꯇ, ꯀꯕꯨꯏ ꯐꯨꯔꯨꯞꯀꯤ ꯇꯔꯞꯇꯗꯤ ꯂꯦꯡꯗꯅ ꯑꯁꯨꯝ ꯂꯩꯔꯤ꯫ ꯑꯩꯈꯣꯏ ꯂꯦꯡꯕꯁꯨ ꯉꯝꯂꯣꯏ, ꯆꯦꯟꯕꯁꯨ ꯉꯝꯂꯣꯏ, ꯇꯛꯁꯤꯟꯕꯗꯤ ꯉꯝꯒꯅꯤ, ꯇꯛꯁꯤꯟꯕ ꯉꯝꯒꯅꯤ꯫ ꯃꯁꯤꯃꯗꯤ ꯃꯌꯥꯝ ꯈꯪꯃꯤꯟꯅꯁꯤ꯫ ꯌꯥꯝꯅ ꯇꯦꯟꯇꯛꯅ ꯑꯣꯏꯕ, ꯌꯥꯝꯅ ꯉꯥꯡꯅꯤꯡꯕꯅꯤ꯫ ꯀꯔꯤꯅ ꯀꯔꯤꯅꯣ ꯍꯥꯏꯕꯗꯣ ꯑꯩꯈꯣꯏꯁꯦ ꯃꯁꯤ ꯃꯇꯥꯡꯁꯦ ꯑꯩꯈꯣꯏꯅ ꯇꯛꯁꯤꯟꯕ ꯋꯥꯍꯩ, ꯇꯥꯟꯊꯣꯛꯄ ꯋꯥꯍꯩ, NRC ꯇꯧꯕ ꯍꯥꯏꯕꯁꯦ ꯅꯠꯇꯕꯁꯤꯡꯕꯨ ꯇꯥꯟꯊꯣꯛꯄꯗꯨꯅꯤ, ꯇꯛꯁꯤꯟꯒꯗꯧꯔꯤꯕꯅꯤ꯫ ꯑꯩꯈꯣꯏ ꯃꯤꯅꯤꯁꯇꯔ ꯑꯣꯏꯒꯦ ꯑꯣꯏꯁꯅꯨ, ꯑꯃ ꯑꯣꯏꯒꯦ ꯑꯣꯏꯁꯅꯨ, ꯃꯥ ꯆꯍꯤ 5ꯒꯤ ꯊꯕꯛꯇꯅꯤ, ꯄꯩꯁꯥ ꯇꯨꯡꯁꯤꯟꯕꯒꯤ ꯊꯕꯛꯇꯅꯤ, ꯍꯤꯡꯒꯣꯜ ꯂꯩꯕꯒꯤ ꯊꯕꯛꯇꯅꯤ꯫ ꯑꯩ ꯄꯥꯝꯗꯦ꯫ ꯀꯕꯨꯏ ꯌꯨꯅꯤꯌꯟꯅ ꯁꯨꯄꯥꯝ ꯄꯥꯝꯗꯦ꯫ ꯑꯆꯨꯝꯕ ꯇꯧꯕꯤꯌꯨ꯫ ꯏꯁꯣꯔꯗꯤ ꯑꯆꯨꯝꯕꯅꯤ꯫ ꯑꯩꯈꯣꯏꯕꯨ ꯏꯁꯣꯔꯅ ꯂꯝꯖꯤꯡꯕꯤꯕ ꯑꯣꯏꯁꯅꯨ ꯍꯥꯏꯗꯨꯅ ꯇꯦꯟꯁꯤꯟꯖꯒꯦ꯫ ꯏꯁꯣꯔꯕꯨ ꯊꯥꯒꯠꯆꯔꯤ꯫ Thank you.